ꯄ꯭ꯔꯖꯥ ꯒ꯭ꯌꯥꯟ ꯇꯥꯅꯅꯕ ꯑꯩꯅ ꯋꯥꯍꯩ ꯑꯃꯈꯛꯇꯪ ꯍꯥꯏꯖꯅꯤꯡꯉꯤ, ꯃꯣꯏꯗꯁꯨ ꯊꯝꯃꯝꯕ ꯄꯣꯠꯅꯤ ꯁꯤꯁꯦ꯫ ꯑꯩꯈꯣꯏꯅ ꯍꯥꯏꯖꯒꯗꯕ ꯄꯣꯠꯁꯦ, ꯇꯁꯦꯡꯅ ꯃꯇꯝ ꯑꯃꯗ ꯀꯣꯡꯒ꯭ꯔꯦꯁꯅ ꯄꯥꯜꯂꯤꯉꯩ ꯃꯇꯝꯗ ꯑꯩꯈꯣꯏꯒꯤ ꯁꯦꯡꯅ ꯍꯥꯏꯔꯕꯗ ꯂꯤꯗꯔꯁꯦ ꯃꯣꯏꯁꯨ ꯅꯦꯁꯅꯦꯜ ꯄꯥꯔꯇꯤ ꯉꯥꯛꯇꯅꯤ꯫ ꯂꯤꯗꯔꯁꯦ ꯇꯁꯦꯡꯅ ꯁꯦꯟꯇꯔꯅ ꯗꯤꯁꯥꯏꯠ ꯇꯧꯗꯦꯕ꯫ ꯑꯩꯈꯣꯏꯒꯤ ꯂꯩꯔꯤꯕ ꯁ꯭ꯇꯦꯠꯁꯤꯗꯒꯤ ꯃꯣꯏꯒꯤ ꯄꯥꯔꯇꯤꯒꯤ ꯀꯥꯔꯤꯕꯗꯨꯅ ꯃꯣꯏꯅ ꯗꯤꯁꯤꯖꯟ ꯂꯧꯔꯒ ꯁꯤꯒꯤ ꯇꯣꯝꯕꯁꯤꯅ, ꯑꯩꯈꯣꯏꯒꯤ ꯃꯇꯝꯗꯨꯒꯤ ꯄꯥꯕꯨꯡ ꯏꯕꯣꯕꯤꯁꯤꯅ ꯃꯥꯅ ꯂꯤꯗꯔꯁꯤꯞ ꯂꯧꯔꯅꯤ ꯍꯥꯏꯗꯅ ꯃꯣꯏ ꯁꯤꯗꯒꯤ ꯗꯤꯁꯤꯖꯟ ꯂꯧꯔꯀꯥꯟꯗ ꯁꯦꯟꯇꯔꯗ ꯊꯥꯕꯅꯦꯕ꯫ ꯑꯗꯨꯒꯤ ꯄꯣꯠꯇꯣ ꯅꯣꯏꯗꯤ ꯇꯧꯗ꯭ꯔꯤ ꯀꯩꯒꯤꯅꯣ ꯍꯥꯏꯕꯒꯤ ꯃꯔꯩꯁꯨ ꯈꯔ ꯇꯧꯅꯔꯦ꯫ ꯑꯗꯩꯗꯨꯗ ꯑꯩꯅ ꯍꯥꯏꯔꯦ, ꯅꯣꯏꯅ ꯅꯣꯏꯒꯤ ꯄꯥꯔꯇꯤꯅꯤ, ꯄꯥꯔꯇꯤꯅꯤ ꯍꯥꯏꯔ BJP, BJPꯅ ꯅꯣꯏꯅ ꯁꯤꯗ ꯆꯣꯡ ꯂꯩꯔꯦ, ꯁꯣꯝꯗꯅ ꯃꯌꯥꯝ ꯁꯣꯛ ꯂꯩꯔꯦ, ꯑꯗꯨꯒ ꯅꯣꯏꯒꯤ ꯑꯗꯨ ꯗꯤꯁꯤꯖꯟ ꯂꯧꯕ ꯉꯝꯗ꯭ꯔꯒꯗꯤ ꯅꯣꯏꯒꯤ ꯑꯗꯨ ꯋꯥ ꯇꯥꯕꯤꯗ꯭ꯔꯕ ꯅꯣꯏ BJPꯗꯨꯗ ꯅꯣꯏ ꯀꯌꯥꯝ ꯀꯨꯏꯅ ꯂꯩꯈꯤꯒꯦ ꯍꯥꯏꯕꯅꯣ ꯍꯥꯏꯕ ꯄꯣꯠꯁꯤꯐꯥꯎ ꯈꯔ ꯉꯥꯡꯈꯠꯅꯔꯦ꯫ ꯉꯥꯡꯈꯠꯅꯕꯗꯩ ꯃꯣꯏꯁꯨ ꯑꯩꯈꯣꯏꯁꯨ ꯃꯅꯨꯡꯗ ꯇꯧ ꯌꯥꯕ ꯑꯩꯈꯣꯏ ꯀꯟꯗꯦꯝ ꯇꯧꯕ ꯅꯠꯇꯦ꯫ ꯑꯩꯈꯣꯏꯅ ꯇꯧꯔꯤꯕ ꯄꯣꯠꯇꯣ ꯄꯥꯔꯇꯤ ꯑꯃꯅ ꯀꯩꯅꯣ ꯇꯧꯕꯗ ꯑꯗꯨꯒꯤ ꯄꯣꯠꯇꯨꯒꯤ ꯅꯠꯇꯦ꯫ ꯑꯩꯈꯣꯏꯅ ꯍꯥꯏꯕꯗꯤ ꯅꯣꯏꯅ ꯀꯟꯗꯦꯝ ꯇꯧꯔꯤ, ꯅꯣꯏꯅ ꯍꯥꯏꯔꯤ ꯍꯥꯏꯗꯅ ꯁꯨꯝ ꯂꯩꯔꯒꯗꯤ ꯌꯥꯔꯣꯏ꯫ ꯑꯗꯨꯅ ꯍꯧꯖꯤꯛ ꯍꯥꯏꯔꯤꯕ ꯃꯣꯏ MLAꯅꯁꯨ ꯉꯁꯤ ꯃꯣꯏꯅ ꯄ꯭ꯔꯦꯁ ꯊꯣꯛꯈ꯭ꯔꯕꯅꯤꯅ ꯅꯣꯏ ꯄꯥꯔꯇꯤꯒꯤ ꯁꯥꯏꯠꯇꯒꯤꯁꯨ ꯅꯣꯏꯒꯤ ꯑꯣꯐꯤꯁ ꯕꯤꯌꯔꯗꯒꯤ ꯊꯣꯛꯂꯛꯑꯒ ꯗꯦꯠ 30ꯁꯤꯗ ꯑꯄꯨꯟꯕꯒꯤ ꯔꯤꯖꯣꯂꯨꯁꯟꯗꯣ ꯂꯧꯔꯒ ꯅꯣꯏ ꯁꯤꯗꯒꯤ ꯂꯤꯗꯔ ꯍꯥꯏꯕꯗꯣ ꯊꯥꯒꯗꯕꯅꯤ ꯍꯥꯏꯈꯤꯕꯅꯦꯕ꯫ ꯃꯔꯝꯗꯤ ꯉꯁꯤ ꯑꯃꯨꯛ ꯀꯧꯔꯦ ꯀꯧꯔꯦꯅ ꯑꯃꯨꯛ ꯁ꯭ꯄꯤꯀꯔ ꯆꯪꯈ꯭ꯔꯦꯅ ꯑꯃꯨꯛ ꯇꯧꯔꯦ꯫ ꯁꯤꯕꯨ ꯁ꯭ꯄꯤꯀꯔ ꯀꯥꯏꯁꯤꯕꯨ ꯃꯥꯒꯤ ꯄꯣꯖꯤꯁꯟ, ꯃꯥꯒꯤ ꯔꯦꯡ, ꯃꯥꯒꯤ ꯀꯩꯅꯣꯁꯤꯕꯨ ꯀꯩꯝ ꯈꯪꯗ꯭ꯔꯕ ꯈꯪꯗꯦꯕ꯫ ꯑꯩꯈꯣꯏꯗꯤ ꯇꯁꯦꯡꯅ ꯍꯥꯏꯕꯗ ꯂꯩꯔꯤꯕ ꯃꯣꯏꯒꯤ ꯄꯣꯂꯤꯇꯤꯛꯁꯀꯤ ꯃꯌꯥꯝꯁꯤꯅ ꯇꯧꯅꯔꯤꯕ ꯃꯣꯏꯒꯤ ꯅꯤꯇꯤ ꯅꯤꯌꯣꯝ ꯃꯌꯥꯝꯁꯤ ꯎꯕꯗ ꯋꯥꯔꯛꯑꯕꯅꯤꯅ ꯈꯔ ꯁꯥꯎꯅꯔꯒ ꯉꯥꯡꯅꯔꯦ꯫ ꯑꯗꯩꯗꯤ ꯃꯣꯏꯁꯨ ꯀꯣꯟꯊꯪꯗꯕꯨꯗꯤ ꯑꯃꯨꯛ ꯐꯥꯊꯔꯛꯑꯦ꯫ ꯃꯣꯏꯁꯨ ꯍꯥꯏꯔꯤꯕ ꯄꯨꯝꯅꯃꯛꯇꯣ ꯑꯆꯨꯝꯕ ꯉꯥꯛꯇꯅꯤ ꯍꯥꯏꯕꯅꯦ꯫ ꯑꯩꯅ ꯍꯥꯏꯕꯅꯦ, ꯅꯣꯏꯅ ꯀꯩꯒꯨꯝꯕ ꯃꯗꯨꯒꯤ ꯃꯇꯝꯗ ꯂꯧ ꯇꯥꯔꯒꯗꯤ ꯄ꯭ꯔꯖꯥ ꯃꯤꯌꯥꯝꯗ ꯑꯁꯦꯡꯕ ꯑꯦꯖꯦꯟꯗꯥꯗꯣ ꯑꯩꯈꯣꯏ ꯍꯥꯏꯗꯣꯛꯈ꯭ꯔꯒ ꯃꯅꯤꯄꯨꯔꯗꯒꯤ BJP boycott ꯇꯧꯔꯦ ꯍꯥꯏꯕꯁꯦ ꯍꯥꯏꯍꯜꯂꯛꯑꯅꯤꯅ ꯑꯗꯨꯐꯥꯎ ꯌꯧꯅ ꯊꯝꯃꯝꯕꯅꯤ꯫ ꯑꯗꯨꯅ ꯄ꯭ꯔꯖꯥꯁꯤꯡꯁꯨ ꯃꯣꯏꯒꯤ ꯗ꯭ꯔꯃꯥꯁꯤꯗ, MLAꯒꯤ ꯗ꯭ꯔꯃꯥꯁꯤꯗ ꯑꯩꯈꯣꯏ ꯁꯨꯝ ꯂꯩꯊꯣꯛꯑꯔꯣꯏꯁꯤ꯫ ꯃꯇꯝ ꯑꯃ ꯇꯧꯈꯤꯕ ꯄꯣꯠꯇꯣ ꯑꯩꯈꯣꯏꯅ ꯍꯧꯖꯤꯛ ꯍꯥꯏꯖꯔꯤꯕ ꯄꯣꯠꯁꯤꯗ ꯅꯣꯏ ꯗꯦꯠ 30ꯁꯤꯗ ꯅꯣꯏ ꯐꯝꯃꯤꯟꯅꯔꯒ ꯂꯤꯗꯔꯁꯤꯞ ꯅꯣꯏ ꯁꯤꯗꯒꯤ ꯈꯜꯂꯒ ꯊꯥꯎ ꯍꯥꯏꯕꯁꯦ, ꯃꯁꯤꯒꯤ ꯄ꯭ꯔꯦꯁꯔꯁꯦ ꯑꯩꯈꯣꯏ ꯆꯪꯁꯤꯟꯃꯤꯟꯅꯁꯤ꯫ ꯃꯁꯤ ꯇꯧꯕ ꯉꯝꯗ꯭ꯔꯕ ꯇꯥꯔꯕ ꯑꯩꯈꯣꯏꯅ ꯍꯥꯏꯔꯤꯕ ꯃꯃꯥꯡꯗꯒꯤ ꯍꯥꯏꯔꯛꯄ ꯃꯣꯏ 40, ꯃꯣꯏ 59 ꯗꯤꯖꯣꯜꯚ ꯇꯧꯕ ꯍꯥꯏꯕ ꯑꯅꯧꯕ ꯐ꯭ꯔꯦꯁ ꯏꯂꯦꯛꯁꯟ꯫ ꯃꯔꯝꯗꯤ ꯑꯩꯈꯣꯏ ꯍꯧꯖꯤꯛꯁꯨ PR ꯊꯝꯕꯁꯤꯁꯨ ꯄ꯭ꯔꯁꯤꯗꯦꯟ ꯔꯨꯜ ꯊꯝꯃꯒꯁꯨ ꯑꯩꯈꯣꯏ ꯑꯗꯨꯝ ꯉꯁꯤꯐꯥꯎꯗ ꯊꯦꯡꯅꯔꯒ ꯂꯥꯛꯏꯅ꯫ ꯀꯩꯅꯣꯗ ꯂꯩꯔꯕꯅꯤꯅ ꯂꯩꯔꯦ, ꯁꯁꯄꯦꯟꯗ ꯂꯩꯔꯕꯅꯤꯅ ꯂꯩꯔꯒ ꯐꯪꯐꯝ ꯐꯥꯎ ꯑꯗꯨꯒꯤ ꯍꯛ ꯍꯥꯏꯕ ꯆꯠꯂꯨꯕꯗꯁꯨ ꯉꯔꯥꯡ ꯑꯦꯁꯦꯝꯕ꯭ꯂꯤꯗ ꯇꯧꯔꯛꯏꯕ ꯃꯌꯥꯝꯗꯣ ꯃꯦꯗꯤꯌꯥꯅ ꯍꯦꯟꯅ ꯎꯕꯤꯔꯕꯗꯨꯅꯤ꯫ ꯑꯗꯨꯅ ꯃꯁꯤ ꯄ꯭ꯔꯖꯥ ꯌꯥꯝ ꯒ꯭ꯌꯥꯟ ꯇꯥꯕ ꯃꯇꯝ ꯑꯣꯏꯔꯦ꯫ ꯑꯩꯈꯣꯏꯅ ꯆꯠꯀꯗꯕ ꯈꯣꯡꯊꯥꯡꯁꯦ ꯀꯗꯥꯏꯗꯅꯣ ꯍꯥꯏꯕꯗꯣ ꯏꯁꯥ ꯏꯁꯥꯅ ꯋꯥꯈꯜ ꯈꯟꯊꯕ ꯃꯇꯝ ꯑꯣꯏꯔꯦ꯫ ꯑꯦꯅꯤ ꯑꯩꯈꯣꯏꯅ ꯍꯥꯏꯔꯒꯁꯨ ꯏꯃꯥ ꯃꯩꯔꯥꯅ ꯍꯥꯏꯕꯅꯦ ꯍꯥꯏꯕꯗ ꯆꯠꯇꯕ, ꯏꯁꯥ ꯏꯁꯥꯒꯤ ꯋꯥꯈꯜ ꯈꯟꯕ, ꯏꯁꯥ ꯏꯁꯥꯒꯤ ꯚꯣꯠꯇꯨꯗ ꯄꯤꯈꯤꯕ ꯊꯧꯅꯥꯗꯣ ꯀꯅꯥꯅ ꯐꯅꯤ ꯀꯅꯥꯅ ꯐꯔꯣꯏ ꯍꯥꯏꯗꯅ ꯄꯤꯈꯤꯕ ꯑꯗꯨꯒꯨꯝꯅ ꯈꯟꯊꯔꯒ ꯍꯧꯖꯤꯛ ꯑꯣꯏꯔꯛꯏꯕꯁꯤ ꯀꯅꯥꯅ ꯁꯥꯟꯅꯕꯅꯣ, ꯀꯅꯥꯒꯤ ꯂꯤꯂꯥꯅꯣ ꯍꯥꯏꯕꯗꯣ ꯆꯞ ꯆꯥꯅ ꯈꯜꯂꯀꯥꯟꯗ ꯊꯦꯡꯅꯍꯧꯗꯕ ꯇꯥꯔꯒꯗꯤ ꯑꯩꯈꯣꯏ ꯄꯨꯝꯅꯃꯛꯁꯦ ꯃꯅꯤꯄꯨꯔ ꯍꯥꯏꯕ ꯂꯝꯁꯦ ꯂꯩꯔꯛꯇꯕꯒꯤ ꯐꯤꯕꯝꯗ ꯇꯧꯔꯛꯇꯣꯔꯦ, ꯃꯣꯏꯅ ꯁꯨꯝ ꯇꯧꯔꯤꯕ ꯅꯤꯌꯣꯝꯁꯤꯅ꯫ ꯑꯗꯨꯅ ꯑꯩꯅ ꯉꯁꯤ ꯄ꯭ꯔꯦꯁ ꯃꯤꯠ ꯇꯧꯖꯕꯁꯤꯗꯤ ꯑꯇꯩ ꯀꯩꯁꯨ ꯅꯠꯇꯦ, MLAꯒꯤ ꯗ꯭ꯔꯃꯥ ꯇꯣꯛꯍꯜꯂꯁꯤ, ꯄꯥꯔꯇꯤꯒꯤ ꯗ꯭ꯔꯃꯥ ꯇꯣꯛꯍꯜꯂꯁꯤ, ꯑꯩꯈꯣꯏ ꯑꯆꯨꯝꯕꯒꯤꯗꯃꯛꯇ ꯄ꯭ꯔꯖꯥ ꯃꯤꯌꯥꯝ ꯍꯧꯔꯒꯅꯦ, ꯆꯞ ꯆꯥꯕ ꯂꯤꯗꯔꯗꯣ ꯑꯩꯈꯣꯏ ꯁꯤꯗꯒꯤ ꯑꯊꯧꯕ ꯏꯔꯥꯕꯣꯠꯇꯣ ꯈꯜꯂꯒ, ꯃꯣꯏꯅ ꯈꯟꯕ ꯉꯝꯗ꯭ꯔꯦꯗꯅ, ꯄ꯭ꯔꯖꯥ ꯑꯩꯈꯣꯏꯅ ꯈꯜꯂꯒ ꯑꯣꯏꯅꯅꯦ, ꯁꯤꯅ ꯍꯥꯞꯀꯣ ꯍꯥꯏꯕꯁꯦ, ꯃꯁꯤꯒꯤ ꯍꯥꯏꯕꯒꯤ ꯉꯝꯕꯒꯤ ꯗꯤꯃꯣꯀ꯭ꯔꯦꯁꯤ ꯔꯥꯏꯠꯇꯣ ꯑꯩꯈꯣꯏ ꯆꯞ ꯆꯥꯅ ꯂꯦꯞꯄꯁꯦ ꯍꯥꯏꯕ ꯄꯣꯠꯁꯦ, ꯃꯁꯤ ꯍꯥꯏꯖꯒꯦ ꯍꯥꯏꯗꯅ ꯉꯁꯤꯒꯤ ꯄ꯭ꯔꯦꯁ ꯃꯤꯠꯁꯦ ꯇꯧꯕꯅꯤ꯫ ꯀꯩꯒꯤꯅꯣ ꯍꯥꯏꯕꯗꯤ ꯋꯥꯕꯁꯦ ꯁꯨꯝ ꯁꯨꯝ ꯍꯦꯟꯖꯜꯂꯦꯕ꯫ ꯆꯍꯤ 2 ꯍꯦꯟꯖꯜꯂꯛꯑꯕ, ꯑꯩꯈꯣꯏꯒꯤ ꯏꯁꯥꯒꯤ ꯁꯔꯀꯥꯔꯒꯤ ꯒꯥꯔꯤꯗ ꯃꯅꯤꯄꯨꯔ ꯊꯥꯕ ꯌꯥꯔꯔꯣꯏ ꯍꯥꯏꯖꯜꯂꯛꯑꯕ꯫ ꯑꯗꯨꯒ ꯃꯅꯤꯄꯨꯔꯒꯤ ꯃꯇꯥꯡꯁꯤꯗꯁꯨ ꯔꯤꯀ꯭ꯋꯦꯁ ꯑꯃꯇꯪꯒ ꯇꯧꯖꯒꯦ꯫ ꯉꯁꯤ ꯑꯩꯈꯣꯏꯒꯤ ꯑꯥꯏꯗꯤꯌꯥ ꯑꯣꯐ ꯃꯅꯤꯄꯨꯔ, ꯃꯅꯤꯄꯨꯔꯁꯤꯗ ꯂꯩꯕꯤꯔꯤꯕ ꯐꯨꯔꯨꯞ ꯈꯨꯗꯤꯡꯃꯛꯅꯁꯨ ꯃꯁꯤꯒꯤ ꯑꯦꯖꯤꯇꯦꯁꯟꯁꯦ ꯑꯩꯅ ꯉꯁꯤꯐꯥꯎ ꯎꯖꯔꯛꯄꯗ ꯑꯩꯈꯣꯏꯒꯤ ꯁꯦꯡꯅ ꯍꯥꯏꯔꯕꯗ ꯂꯩꯃꯤꯟꯅꯔꯤꯕ ꯐꯨꯔꯨꯞ ꯃꯌꯥꯝꯁꯤꯗꯒꯤ ꯈꯔ ꯋꯥꯠꯄ, ꯑꯩꯈꯣꯏꯒꯤ ꯂꯩꯔꯤꯕ ꯑꯩꯈꯣꯏ ꯃꯩꯇꯩꯅꯗ ꯍꯦꯟꯅ ꯇꯧꯕꯒꯤ ꯄꯣꯠ ꯑꯣꯏꯅ ꯎꯏ꯫ ꯃꯁꯤꯁꯨ ꯑꯩ ꯌꯥꯝ ꯎꯍꯟꯅꯤꯡꯗꯦ꯫ ꯇꯁꯦꯡꯅ ꯃꯁꯤꯒꯤꯗꯤ ꯃꯅꯤꯄꯨꯔ ꯁ꯭ꯇꯦꯠꯀꯤ ꯒꯥꯔꯤ ꯑꯃꯗ ꯇꯁꯦꯡꯅ ꯑꯇꯣꯞꯄ ꯀꯝꯃꯨꯅꯤꯇꯤ ꯑꯃꯗꯁꯨ ꯇꯧꯕ ꯃꯇꯝꯗ, ꯑꯗꯨ ꯇꯧꯕ ꯃꯇꯝꯗ ꯅꯨꯡꯉꯥꯏꯕ ꯄꯣꯠ ꯅꯠꯇꯦ꯫ ꯁ꯭ꯇꯦꯠꯀꯤ ꯒꯥꯔꯤꯅꯤ, ꯃꯩꯇꯩꯒꯤ ꯒꯥꯔꯤ ꯅꯠꯇꯦ꯫ ꯑꯗꯨꯅ ꯃꯁꯤꯗꯤ ꯑꯄꯨꯟꯕ ꯈꯣꯡꯖꯪ ꯑꯃ ꯆꯪꯁꯤꯟꯃꯤꯟꯅꯔꯒ ꯁꯦꯟꯇꯔꯒꯤ ꯂꯤꯂꯥꯁꯦ ꯃꯤꯃꯥꯡ ꯊꯣꯛꯍꯟꯕ, MLA ꯃꯟꯇ꯭ꯔꯤꯒꯤ ꯂꯤꯂꯥꯁꯦ ꯃꯤꯃꯥꯡ ꯊꯣꯛꯍꯟꯕ, ꯄꯥꯔꯇꯤꯒꯤ ꯂꯤꯂꯥꯁꯦ ꯍꯦꯟꯃꯟꯈ꯭ꯔꯦ ꯍꯥꯏꯕ, ꯏꯅꯐ ꯏꯁ ꯏꯅꯐ ꯍꯥꯏꯕꯗꯣ, ꯃꯗꯨ ꯉꯝꯕꯒꯤ ꯄꯋꯥꯔꯗꯨ ꯄ꯭ꯔꯖꯥ ꯑꯩꯈꯣꯏ ꯄꯨꯝꯅꯃꯛ, ꯂꯩꯔꯤꯕ ꯐꯨꯔꯨꯞ ꯏꯔꯩꯆꯥ ꯄꯨꯝꯅꯃꯛꯅ ꯆꯦꯟꯃꯤꯟꯅꯁꯦ ꯍꯥꯏꯕꯒꯤꯗꯃꯛꯇ ꯉꯁꯤꯒꯤ ꯄ꯭ꯔꯦꯁ ꯕ꯭ꯔꯤꯐꯤꯡ ꯑꯁꯤ ꯇꯧꯖꯕꯅꯤ꯫ ꯃꯇꯥꯡ ꯑꯁꯤꯗ ꯂꯣꯏꯁꯤꯟꯖꯔꯦ꯫